ꯅꯣꯡꯃ ꯂꯥꯏꯔꯕ ꯅꯨꯄꯥ ꯃꯆꯥ ꯑꯃꯅ ꯏꯅꯥꯛ ꯈꯨꯟꯕ ꯅꯨꯄꯥ ꯑꯃꯅ ꯑꯇꯥꯡꯕ ꯒꯥꯔꯤ ꯑꯃ ꯊꯧꯕꯗꯨ ꯃꯨꯟꯅ ꯌꯦꯡꯂꯝꯃꯤ꯫ ꯃꯗꯨꯗ ꯏꯅꯥꯛ ꯈꯨꯟꯕ ꯅꯨꯄꯥ ꯑꯗꯨꯅ ꯑꯉꯥꯡꯗꯨꯒꯤ ꯃꯇꯧꯗꯨ ꯌꯦꯡꯕ ꯉꯝꯗ꯭ꯔꯗꯨꯅ ꯃꯍꯥꯛꯅ ꯑꯉꯥꯡꯗꯨꯕꯨ ꯃꯍꯥꯛꯀꯤ ꯀꯥꯔꯗꯨꯗ ꯇꯣꯡꯈꯠꯍꯜꯂꯝꯃꯤ꯫ ꯃꯗꯨꯗ ꯅꯨꯄꯥ ꯃꯆꯥꯗꯨꯅ ꯍꯥꯏꯔꯛꯏ, "ꯗꯗꯥ, ꯅꯪꯒꯤ ꯀꯥꯔꯁꯦ ꯌꯥꯝꯅ ꯅꯨꯡꯉꯥꯏ ꯑꯗꯨꯒ ꯌꯥꯝꯅꯁꯨ ꯌꯥꯡꯏ꯫ ꯅꯪꯒꯤ ꯀꯥꯔꯁꯦ ꯄꯩꯁꯥ ꯌꯥꯝꯅ ꯇꯥꯡꯕ ꯃꯥꯜꯂꯤꯗ, ꯇꯥꯡꯕ꯭ꯔꯥ ꯗꯗꯥ?" ꯑꯗꯨꯗ ꯅꯨꯄꯥꯗꯨꯅ ꯈꯨꯝꯃꯛꯏ, "ꯍꯣꯏ ꯍꯣꯏ ꯅꯅꯥꯎ, ꯑꯩꯒꯤ ꯀꯥꯔꯁꯦ ꯑꯇꯥꯡꯕꯅꯤ, ꯑꯗꯣ ꯑꯩꯒꯤ ꯀꯥꯔꯁꯦ ꯑꯩꯒꯤ ꯗꯗꯥꯅ ꯑꯩꯉꯣꯟꯗ ꯈꯨꯗꯣꯜ ꯑꯣꯏꯅ ꯄꯤꯕꯤꯕꯅꯤ." ꯅꯨꯄꯥ ꯃꯆꯥꯗꯨꯅ ꯈꯨꯝꯃꯤ, "ꯑꯣꯍꯣ." ꯏꯅꯥꯛ ꯈꯨꯟꯕ ꯅꯨꯄꯥ ꯃꯆꯥꯗꯨꯅ ꯑꯃꯨꯛ ꯍꯪꯉꯤ, "ꯀꯩꯗꯧꯔꯦ ꯅꯅꯥꯎ, ꯇꯨꯃꯤꯟꯅ ꯂꯩꯔꯕꯗꯤ? ꯀꯔꯤ ꯈꯜꯂꯤꯅꯣ ꯅꯪꯕꯨ? ꯑꯩꯅ ꯁꯨꯝ ꯈꯟꯕꯗ ꯅꯪꯁꯨ ꯁꯤꯒꯨꯝꯕ ꯀꯥꯔ ꯑꯃ ꯄꯥꯝꯕ ꯃꯥꯜꯂꯤꯗ." ꯅꯨꯄꯥ ꯃꯆꯥꯗꯨꯅ ꯑꯃꯨꯛ ꯈꯨꯝꯃꯛꯏ, "ꯅꯠꯇꯦ ꯅꯠꯇꯦ ꯗꯗꯥ, ꯑꯩꯗꯤ ꯑꯗꯨꯒꯨꯝꯕ ꯀꯥꯔ ꯑꯃꯠꯇ ꯄꯥꯝꯖꯗꯦ. ꯑꯩꯅ ꯄꯥꯝꯕꯗꯤ ꯗꯗꯥꯗ ꯀꯥꯔ ꯄꯤꯔꯛꯄ ꯗꯗꯥꯗꯣ, ꯑꯩꯁꯨ ꯃꯥꯒꯨꯝꯕ ꯑꯃ ꯑꯣꯏꯅꯤꯡꯕꯒꯤ ꯋꯥꯅꯤ."